ꯃꯇꯝꯒꯤ ꯃꯅꯤꯄꯨꯔꯤ ꯋꯥꯔꯤ ꯆꯦꯅꯦꯜ ꯑꯁꯤꯕꯨ ꯇꯥꯕꯤꯔꯤꯕ ꯈ꯭ꯋꯥꯏ ꯄꯨꯝꯅꯃꯛꯄꯨ ꯇꯔꯥꯝꯅ ꯑꯣꯛꯆꯔꯤ꯫ ꯉꯁꯤꯁꯨ ꯃꯍꯧꯁꯥꯒꯨꯝ ꯃꯇꯝꯁꯤꯒꯤ ꯗꯦꯕꯗꯥꯁ 39ꯁꯨꯕ ꯇꯥꯡꯀꯛ ꯑꯃꯨꯛ ꯄꯨꯗꯨꯅ ꯂꯥꯛꯆꯔꯤ꯫ ꯃꯌꯥꯝ ꯄꯨꯟꯅ ꯇꯥꯃꯤꯟꯅꯔꯁꯤ꯫ ꯑꯦꯟꯖꯦꯂꯥꯅ ꯌꯨꯝꯁꯤꯗ ꯃꯇꯝ ꯈꯔ ꯂꯩꯕꯁꯤꯗ ꯐꯪꯂꯤꯕ ꯅꯨꯡꯉꯥꯏꯕ ꯄꯨꯝꯅꯃꯛ ꯑꯗꯨ ꯌꯥꯝꯅ ꯄꯦꯟꯖꯔꯝꯃꯤ꯫ ꯑꯁꯨꯛꯀꯤ ꯃꯇꯤꯛ ꯅꯨꯡꯁꯤꯅꯅ ꯂꯩꯕ ꯏꯃꯨꯡ ꯃꯐꯝ ꯀꯩꯗꯁꯨ ꯂꯩꯔꯝꯂꯣꯏ ꯍꯥꯏꯅ ꯈꯟꯖꯩ꯫ ꯑꯦꯟꯖꯦꯂꯥꯅ ꯅꯨꯡꯁꯤ ꯑꯃꯗꯤ ꯂꯟꯊꯣꯏꯕꯒꯤ ꯄꯨꯟꯁꯤꯟꯕ ꯉꯝꯗ ꯏꯆꯥꯏ ꯆꯥꯏꯊꯣꯛꯇꯨꯅ ꯂꯩꯔꯝꯕ ꯅꯨꯡꯁꯤꯕꯕꯨ ꯑꯃꯠꯇ ꯑꯣꯏꯅ ꯈꯣꯝꯖꯤꯟꯗꯨꯅ ꯃꯄꯨꯡ ꯐꯥꯍꯟꯕꯗ ꯃꯍꯥꯛꯀꯤ ꯊꯧꯗꯥꯡ ꯌꯥꯝꯅ ꯆꯥꯎꯅ ꯌꯥꯎꯔꯤ꯫ ꯑꯁꯨꯝꯅ ꯅꯨꯃꯤꯠ ꯈꯔ ꯍꯧꯈ꯭ꯔꯦ꯫ ꯁꯨꯖꯥꯇꯥꯁꯨ ꯃꯄꯨꯔꯣꯏꯕ ꯌꯥꯏꯁꯥꯒꯤ ꯃꯇꯨꯡ ꯏꯟꯗꯨꯅ ꯆꯠꯈ꯭ꯔꯦ ꯊꯕꯛ ꯃꯐꯝꯗ꯫ ꯌꯥꯏꯁꯥꯒꯤ ꯃꯃꯥ ꯃꯄꯥꯅ ꯕ꯭ꯔꯤꯟꯗꯥꯕꯟꯗ ꯃꯇꯝ ꯈꯔ ꯂꯩꯔꯨꯅꯤ ꯍꯥꯏꯗꯨꯅ ꯆꯠꯈ꯭ꯔꯦ꯫ ꯅꯣꯡꯃ ꯂꯟꯊꯣꯏꯕꯒꯤ ꯑꯣꯐꯤꯁꯇꯅꯤ꯫ ꯀꯔꯕꯥꯔ ꯇꯧꯕ ꯍꯤꯂꯔꯤ ꯂꯟꯊꯣꯏꯕꯕꯨ ꯎꯅꯕ ꯂꯥꯛꯂꯝꯂꯤ꯫ ꯂꯟꯊꯣꯏꯕꯒꯤ ꯔꯨꯝꯒꯤ ꯊꯣꯡ ꯑꯗꯨ ꯊꯤꯜꯂꯛꯂꯤ꯫ "ꯆꯪꯉꯣ꯫" ꯄꯤꯌꯣꯟꯗꯨꯅ, "ꯁꯥꯔ꯫" "ꯇꯥꯃꯣ, ꯀꯔꯤ ꯂꯩꯔꯦ?" "ꯁꯥꯔꯕꯨ ꯎꯅꯅꯤ ꯍꯥꯏꯗꯨꯅ ꯃꯤ ꯑꯃ ꯂꯥꯛꯍꯧꯔꯤ꯫ ꯆꯪꯍꯟꯖꯔꯛꯎꯔꯥ?" "ꯀꯅꯥꯅꯤ ꯍꯥꯏꯒꯦ ꯇꯥꯃꯣ?" "ꯍꯤꯂꯔꯤ ꯀꯧꯋꯦ ꯍꯥꯏ꯫" ꯂꯟꯊꯣꯏꯕ ꯄꯤꯌꯣꯟꯗꯨꯗ ꯌꯦꯡꯂꯛꯂꯤ꯫ ꯉꯥꯏꯍꯥꯛ ꯇꯨꯃꯤꯟ ꯋꯥꯈꯜ ꯈꯜꯂꯤ꯫ "ꯇꯥꯃꯣ, ꯆꯪꯍꯟꯕꯤꯔꯣ꯫" "ꯍꯣꯏ ꯁꯥꯔ꯫" ꯍꯥꯏꯔꯝꯂꯒ ꯊꯣꯛꯈ꯭ꯔꯦ ꯄꯤꯌꯣꯟꯗꯣ꯫ ꯂꯟꯊꯣꯏꯕ ꯉꯥꯏꯍꯥꯛ ꯃꯪꯗꯨꯅ ꯋꯥꯈꯜ ꯈꯜꯂꯤ꯫ ꯍꯤꯂꯔꯤ ꯊꯣꯡꯗꯨ ꯊꯤꯜꯂꯛꯂꯤ꯫ ꯂꯟꯊꯣꯏꯕꯁꯨ ꯆꯪꯂꯛꯂꯣ ꯍꯥꯏꯅ ꯍꯥꯏꯔꯛꯂꯤ꯫ ꯍꯤꯂꯔꯤ ꯅꯣꯛꯂꯒ ꯆꯪꯂꯛꯂꯤ꯫ ꯂꯟꯊꯣꯏꯕꯅ, "ꯐꯝꯕꯤꯌꯨ꯫" ꯍꯤꯂꯔꯤ ꯆꯤꯌꯔꯗꯨꯗ ꯐꯝꯂꯒ ꯍꯥꯏꯔꯛꯂꯤ, "ꯑꯥꯔ.ꯀꯦ. ꯁꯥꯔꯕꯨ ꯅꯨꯡꯉꯥꯏꯕꯤꯔꯤꯕꯣ?" "ꯍꯣꯏ ꯍꯥꯏꯖꯕ ꯇꯥꯔꯦ꯫ ꯀꯔꯤ ꯇꯥꯟꯅꯁꯦꯕ?" "ꯁꯥꯔꯅ ꯐꯪꯕ ꯃꯐꯝꯁꯤꯡꯁꯦ ꯀꯔꯕꯥꯔ ꯇꯧꯕꯗ ꯑꯗꯨꯛꯀꯤ ꯃꯇꯤꯛ ꯁꯦꯟꯗꯣꯡ ꯂꯩꯒꯗꯕ ꯃꯐꯝ ꯑꯣꯏꯕ꯫" ꯂꯟꯊꯣꯏꯕ ꯅꯣꯛꯐꯦꯠ ꯇꯧꯔꯗꯨꯅ, "ꯃꯈꯥ ꯇꯥꯕꯤꯌꯨ꯫" "ꯑꯗꯨꯕꯨ ꯁꯥꯔꯅ ꯏꯆꯝ ꯆꯝꯕ ꯐꯦꯛꯇꯔꯤ ꯑꯣꯏꯅ ꯍꯦꯛꯇ ꯄꯥꯏꯈꯠꯄꯤꯔꯛꯏ꯫ ꯍꯥꯏꯗꯤ ꯁꯦꯟꯗꯣꯡ ꯀꯥ ꯍꯦꯟꯅ ꯐꯪꯒꯗꯕ ꯄ꯭ꯂꯥꯟꯗꯤ ꯇꯧꯔꯛꯇꯦ ꯍꯥꯏꯖꯔꯤꯕ꯫" ꯂꯟꯊꯣꯏꯕ ꯑꯗꯨꯃꯛ ꯅꯣꯛꯃꯤ ꯅꯣꯛꯃꯤ ꯇꯧꯔꯗꯨꯅ, "ꯁꯥꯔꯕꯨ ꯇꯁꯦꯡꯅ ꯍꯥꯏꯔꯕꯗ ꯑꯩꯗꯤ ꯃꯅꯤꯄꯨꯔ ꯑꯩꯈꯣꯏꯒꯤ ꯄꯣꯛꯅꯐꯝꯗ ꯇꯥꯡꯅ ꯐꯪꯕ ꯑꯃꯗꯤ ꯃꯄꯥꯟꯗꯒꯤ ꯄꯨꯔꯛꯄ ꯄꯣꯠꯁꯤꯡ ꯄꯨꯁꯤꯜꯂꯛꯄ ꯂꯦꯞꯍꯟꯈꯤꯕ ꯍꯥꯏꯕꯁꯤꯅ ꯃꯔꯨꯑꯣꯏꯕ ꯑꯩꯒꯤ ꯄꯥꯟꯗꯝꯅꯤ꯫" "ꯆꯨꯝꯃꯤ, ꯆꯨꯝꯃꯤ꯫ ꯍꯟꯗꯛ ꯁꯥꯔꯒꯤ ꯀꯦꯟꯗꯜꯒꯤ ꯐꯦꯛꯇꯔꯤ ꯑꯃ ꯍꯥꯡꯗꯣꯛꯈꯤꯕ ꯃꯐꯝ ꯑꯗꯨꯁꯨ ꯑꯩꯅ ꯂꯨꯝꯂꯒ ꯂꯩꯖꯔꯤꯕꯅꯤ ꯃꯐꯝꯗꯣ꯫ ꯑꯗꯨꯕꯨ ꯁꯥꯔꯅ ꯀꯗꯥꯏꯗ ꯍꯥꯏꯖꯤꯜꯂꯝꯃꯤꯅꯣ ꯈꯪꯗꯦ꯫" ꯂꯟꯊꯣꯏꯕ ꯃꯔꯧ ꯂꯩꯅ ꯅꯣꯛꯂꯛꯂꯤ꯫ "ꯏꯔꯥꯡ ꯈꯔ ꯈꯪꯕ ꯃꯤꯑꯣꯏꯕ ꯑꯗꯨꯅ ꯃꯐꯝꯗꯣ ꯑꯩꯅ ꯐꯪꯖꯍꯧꯕꯅꯤ꯫" "ꯍꯣꯏ, ꯍꯣꯏ, ꯑꯗꯨꯕꯨꯗꯤ ꯆꯨꯝꯕ꯫ ꯃꯐꯝꯁꯤꯗ ꯑꯩꯕꯨ ꯎꯅꯕ ꯂꯥꯛꯂꯤꯕꯒꯤ ꯃꯔꯝ ꯑꯁꯤꯕꯨ?" "ꯀꯩꯅꯣꯅꯦ, ꯃꯃꯥꯡꯗꯁꯨ ꯒ꯭ꯌꯥꯟ ꯇꯥꯅꯍꯧꯕ ꯋꯥꯠꯄꯗꯒꯤ ꯈꯔ ꯈꯠꯅ ꯆꯩꯅꯕ ꯌꯥꯎꯈ꯭ꯔꯦ꯫ ꯃꯗꯨ ꯄꯨꯝꯕ ꯊꯩꯗꯣꯛꯅꯗꯨꯅ ꯊꯝꯈ꯭ꯔꯒ ꯉꯁꯤ ꯑꯩꯅ ꯍꯧꯗꯣꯛꯅꯤꯡꯂꯤꯕ ꯋꯥꯐꯝ꯫" "ꯆꯤꯡꯅꯗꯅ ꯍꯦꯛꯇ ꯍꯥꯏꯕꯤꯌꯨ꯫" "ꯐꯔꯦ, ꯍꯥꯏꯔꯒꯦ꯫ ꯁꯥꯔ RKꯒꯤ ꯍꯟꯗꯛ ꯅꯧꯅ ꯐꯔꯅꯤꯆꯔꯒꯤ ꯗꯨꯀꯥꯟ ꯑꯃ ꯍꯥꯡꯗꯣꯛꯈꯤꯕꯒꯤ ꯃꯐꯝꯗꯣ, ꯐꯔꯅꯤꯆꯔ ꯇꯧꯕꯗ ꯀꯌꯥ ꯃꯐꯝ ꯆꯥꯅꯕ ꯋꯥꯠꯄ꯭ꯔꯥ ꯍꯥꯏꯅ ꯈꯟꯕ꯫" "ꯍꯥꯏꯔꯤꯕ ꯋꯥꯐꯝꯁꯤꯕꯨ?" "ꯍꯦꯛꯇ ꯍꯥꯏꯔꯒꯦ ꯁꯥꯔ꯫ ꯁꯥꯔ, ꯃꯐꯝ ꯑꯗꯣ ꯑꯩꯉꯣꯟꯗ ꯄꯤꯕꯤꯔꯣ꯫ ꯑꯩ ꯗꯕꯜꯗ ꯗꯕꯜ ꯍꯥꯞꯂꯒ ꯄꯤꯖꯔꯒꯦ꯫ ꯃꯐꯝ ꯑꯁꯤ ꯑꯩ ꯇꯁꯦꯡꯅ ꯄꯥꯝꯂꯦ꯫" ꯂꯟꯊꯣꯏꯕ ꯉꯛ ꯅꯦꯡꯂꯛꯂꯤ꯫ "ꯉꯛꯄꯤꯒꯅꯨ꯫ ꯃꯐꯝꯁꯦ ꯑꯩꯒꯤ ꯈꯛꯇ ꯑꯣꯏꯅ ꯂꯧꯒꯗꯕ ꯅꯠꯇꯦ꯫ ꯑꯩꯈꯣꯏ ꯃꯦꯗꯥꯝ RK ꯕꯤꯅꯥꯒ ꯁꯤꯌꯔ ꯇꯧꯒꯗꯕ ꯃꯐꯝꯅꯤ꯫" ꯂꯟꯊꯣꯏꯕ ꯅꯣꯛꯃꯤ ꯅꯣꯛꯃꯤ ꯇꯧꯔꯗꯨꯅ ꯋꯥꯔꯤꯗꯨ ꯇꯥꯔꯤ꯫ "ꯑꯩꯒꯤ ꯋꯥꯐꯝ ꯑꯁꯤꯕꯨ ꯀꯔꯤ ꯈꯟꯕꯤꯔꯤꯕꯒꯦ? ꯍꯟꯗꯛꯇꯤ ꯌꯥꯕꯤꯗꯕ ꯌꯥꯗꯕꯅꯤ ꯁꯥꯔꯅ꯫ ꯁꯥꯔꯒꯤ ꯃꯐꯝ ꯆꯥꯕ ꯑꯃ ꯊꯤꯕꯗꯁꯨ ꯑꯩꯈꯣꯏ ꯁꯣꯏꯗꯅ ꯃꯇꯦꯡ ꯇꯧꯖꯒꯦ꯫" ꯂꯟꯊꯣꯏꯕ ꯈꯨꯝꯗꯦ, ꯅꯣꯛꯃꯤ ꯅꯣꯛꯃꯤ ꯇꯧꯗꯨꯅ ꯌꯦꯡꯗꯨꯅ ꯂꯩꯔꯤ꯫ "ꯉꯁꯤ ꯍꯌꯦꯡ ꯍꯦꯛꯇ ꯇꯧꯁꯦ ꯍꯥꯏꯕꯗꯤ ꯅꯠꯇꯦꯗ꯫ ꯈꯟꯕꯤꯈꯣ, ꯅꯣꯡꯃ ꯅꯤꯅꯤꯗꯤ꯫ ꯋꯥꯐꯝꯁꯦ ꯌꯥꯔꯛꯀꯅꯤ ꯍꯥꯏꯕꯗꯤ ꯈꯪꯖꯩ꯫ ꯃꯔꯝꯗꯤ ꯁꯦꯜꯒꯤꯅꯤꯗꯣ ꯇꯧꯅꯔꯤꯕ ꯃꯌꯥꯝꯁꯦ꯫ ꯗꯕꯜꯗ ꯗꯕꯜ ꯐꯪꯒꯗꯕꯅꯤꯗꯣ꯫ ꯁꯥꯔ ꯃꯨꯟꯅ ꯋꯥꯈꯜ ꯇꯧꯕꯤꯌꯨ꯫" "ꯑꯗꯨꯕꯨꯗꯤ ꯁꯥꯔ, ꯑꯩꯈꯣꯏꯁꯨ ꯋꯥ ꯈꯪꯗꯕ ꯃꯤꯗꯤ ꯅꯠꯆꯗꯦꯗ꯫ ꯁꯥꯔꯒꯤ ꯈꯪꯅ ꯑꯗꯨꯃꯛ ꯍꯥꯏꯖꯔꯛꯀꯦ ꯃꯇꯝ ꯃꯇꯝꯒꯤ꯫" ꯂꯟꯊꯣꯏꯕꯗꯨ ꯅꯣꯛꯂꯗꯨꯅ, "ꯃꯁꯤꯗ ꯈꯟꯊꯅꯤꯡꯉꯥꯏ ꯀꯔꯤꯁꯨ ꯂꯩꯇꯕ꯭ꯔꯥ ꯍꯥꯏꯅ ꯈꯟꯖꯩ꯫ ꯑꯩꯈꯣꯏ ꯁꯣꯝ ꯁꯥꯔ ꯍꯤꯂꯔꯤ ꯑꯃꯗꯤ ꯃꯦꯗꯥꯝ ꯕꯤꯅꯥꯅ ꯀꯔꯝꯕ ꯄꯥꯎꯆꯦꯗ ꯊꯦꯡꯅꯕꯤꯔꯛꯄꯅꯣ?" "ꯀꯔꯤꯕ?" "ꯑꯩꯅ ꯍꯥꯏꯗꯤ ꯂꯝ ꯌꯣꯟꯕꯒꯤ ꯋꯥꯐꯝꯗꯣ꯫" ꯍꯤꯂꯔꯤ ꯍꯔꯥꯎꯅ, "ꯃꯗꯨꯃꯗꯤ ꯑꯩ ꯈꯪꯖꯔꯛꯇ꯭ꯔꯦ꯫ ꯃꯦꯗꯥꯝꯅ ꯋꯥꯐꯝꯁꯦ ꯍꯧꯕꯗꯃꯛ ꯍꯧꯗꯣꯛꯂꯨ ꯍꯥꯏꯕꯗꯒꯤ ꯂꯥꯛꯂꯤꯕꯅꯤꯗꯣ꯫" ꯂꯟꯊꯣꯏꯕ ꯅꯣꯛꯂꯗꯨꯅ, "ꯑꯣ, ꯃꯁꯥꯃꯛ ꯂꯥꯛꯂꯝꯂꯕ ꯑꯣꯏꯔꯒꯗꯤ ꯁꯦꯜ ꯊꯨꯝꯒꯤ ꯋꯥꯐꯝꯁꯦ ꯍꯨꯟꯅꯕ ꯍꯧꯕ ꯌꯥꯕꯅꯤꯗꯣ꯫ ꯑꯗꯨꯗꯤ ꯍꯧꯖꯤꯛꯃꯛ ꯀꯧꯖꯧ ꯍꯥꯏꯕ꯭ꯔꯥ?" "ꯀꯧꯔꯅꯨ꯫ ꯉꯁꯤꯗꯤ ꯃꯇꯝ ꯂꯣꯏꯔꯛꯂꯦ, ꯑꯣꯐꯤꯁ ꯑꯋꯥꯔꯁꯦ꯫ ꯍꯌꯦꯡ ꯍꯦꯛ ꯄꯨꯡ 10 ꯑꯗꯨꯋꯥꯏꯗꯨꯗ ꯂꯦꯡꯊꯣꯛꯄꯤꯔꯛꯑꯣ꯫" "ꯐꯒꯅꯤ ꯁꯥꯔ꯫ ꯑꯗꯨꯗꯤ ꯅꯨꯡꯉꯥꯏꯕ ꯄꯥꯎꯁꯦ ꯃꯦꯗꯥꯝꯅ ꯇꯥꯕꯗ ꯌꯥꯝ ꯍꯔꯥꯎꯔꯅꯤ꯫" ꯂꯟꯊꯣꯏꯕ ꯋꯥꯗꯤ ꯉꯥꯡꯗꯦ, ꯅꯣꯛꯐꯦꯠꯇꯃꯛ ꯇꯧꯔꯛꯂꯤ꯫ ꯍꯤꯂꯔꯤꯅ, "ꯐꯔꯦ ꯁꯥꯔ, ꯑꯗꯨꯗꯤ ꯌꯧꯖꯈ꯭ꯔꯒꯦ꯫ ꯍꯌꯦꯡ ꯑꯃꯨꯛ ꯊꯦꯡꯅꯔꯁꯤ," ꯍꯥꯏꯗꯨꯅ ꯍꯦꯟꯁꯦꯛꯀ ꯇꯧꯅꯔꯤ꯫ ꯂꯟꯊꯣꯏꯕꯅ, "ꯑꯗꯨꯗꯤ ꯑꯩ ꯁꯨꯝ ꯂꯩꯖꯍꯧꯔꯒꯦꯀꯣ꯫" "ꯍꯣꯏ ꯁꯥꯔ," ꯍꯥꯏꯗꯨꯅ ꯀꯥꯗꯒꯤ ꯍꯔꯥꯎ ꯍꯔꯥꯎ ꯊꯣꯛꯈ꯭ꯔꯦ꯫ ꯂꯟꯊꯣꯏꯕ ꯁꯥꯎꯕꯅ ꯃꯃꯥꯏ ꯃꯃꯤꯠꯇꯨ ꯏꯃꯨꯛ ꯉꯥꯡꯈꯠꯂꯛꯂꯤ꯫ ꯍꯌꯦꯡ ꯂꯥꯛꯄꯗ ꯄꯔꯥ ꯑꯃꯗꯤ ꯇꯝꯕꯤꯔꯒꯦ ꯍꯥꯏꯅ ꯈꯜꯂꯤ꯫ ꯉꯥꯏꯍꯥꯛ ꯂꯩꯇ ꯃꯥꯒꯤ ꯂꯟ ꯊꯨꯝ ꯊꯕꯛ ꯊꯧꯔꯝꯗ ꯑꯗꯨꯃꯛ ꯌꯦꯠꯇꯨꯅ ꯂꯥꯛꯄꯒꯤ ꯑꯃ ꯅꯠꯇ꯭ꯔꯕꯁꯨ ꯑꯃ ꯍꯦꯛꯇꯃꯛ ꯗꯤꯃꯥꯟ ꯇꯧꯔꯛꯂꯤ꯫ ꯑꯁꯨꯝꯅ ꯋꯥꯈꯜ ꯀꯌꯥ ꯊꯥꯗꯔꯕ ꯃꯇꯨꯡ ꯌꯨꯝꯗ ꯍꯜꯂꯛꯅꯕ ꯊꯣꯔꯛꯂꯤ꯫ ꯃꯌꯨꯝ ꯍꯜꯂꯛꯄꯒꯤ ꯂꯝꯕꯤꯗ ꯒꯥꯔꯤ ꯃꯅꯨꯡꯗ ꯂꯟꯊꯣꯏꯕ ꯋꯥ ꯀꯔꯤꯃꯠꯇ ꯉꯥꯡꯂꯛꯇꯕ ꯎꯕꯗ ꯑꯕꯤ ꯋꯥꯈꯜꯗ ꯆꯤꯡꯅꯕ ꯄꯣꯛꯇꯨꯅ ꯀꯧꯔꯛꯂꯤ꯫ "ꯊꯣꯏꯕ꯫" "ꯇꯥꯃꯣ꯫" "ꯀꯔꯤ ꯇꯧꯕ ꯌꯥꯎꯔꯒꯦ ꯉꯁꯤꯁꯤꯕꯣ?" "ꯇꯥꯃꯣ, ꯉꯁꯤꯁꯨ ꯕꯤꯅꯥꯒꯤ ꯃꯤꯗꯣ ꯑꯣꯐꯤꯁꯇ ꯂꯥꯛꯑꯝꯃꯤ꯫" "ꯍꯥ? ꯀꯔꯤ ꯍꯥꯏꯔꯝꯂꯤꯕ?" "ꯀꯔꯤ ꯑꯣꯏꯒꯅꯤ? ꯍꯥꯟꯅꯒꯤ ꯍꯥꯃꯨ ꯍꯥꯃꯨꯅꯤ꯫" "ꯀꯔꯤ ꯍꯥꯏꯈ꯭ꯔꯦ ꯅꯪꯗꯤ?" "ꯍꯌꯦꯡ ꯑꯣꯏꯅ ꯋꯥꯔꯤ ꯁꯥꯁꯦꯅ ꯍꯥꯏꯈꯤꯕꯅꯤ ꯄꯨꯂꯞ꯫" "ꯑꯁꯨꯛ ꯌꯥꯝ ꯌꯦꯠꯂꯤꯁꯤꯕꯨ ꯀꯔꯤꯒꯤꯅꯣꯕ? ꯑꯩꯈꯣꯏꯅ ꯊꯕꯛ ꯑꯅꯧꯕ ꯑꯝꯇ ꯇꯧꯕ ꯌꯥꯗꯦ, ꯍꯦꯛꯇ ꯈꯪꯂꯤꯔꯝꯅꯤ꯫ ꯃꯈꯣꯏꯒꯤꯁꯦ ꯁ꯭ꯄꯥꯏ ꯊꯥꯗꯣꯛꯄ ꯃꯥꯜꯂꯦ꯫" "ꯍꯌꯦꯡꯗꯤ ꯆꯞ ꯆꯥꯕ ꯑꯃ ꯉꯥꯡꯅꯅꯤ꯫ ꯑꯩ ꯃꯈꯣꯏꯒ ꯉꯥꯏꯍꯥꯛ ꯂꯩꯇ ꯑꯣꯟꯁꯤꯟꯅꯕ ꯄꯥꯝꯗꯦ꯫" "ꯑꯗꯨꯃꯛꯅꯦ ꯑꯩꯁꯨ ꯄꯥꯝꯕ꯫ ꯑꯃꯨꯛ ꯍꯟꯅ ꯅꯤꯡꯁꯤꯡꯕ ꯉꯝꯗꯅꯕ ꯇꯧꯒꯗꯕꯅꯦ꯫" "ꯍꯣꯏ ꯇꯥꯃꯣ꯫" ꯑꯁꯨꯝꯅ ꯋꯥꯔꯤ ꯁꯥꯟꯅ ꯁꯥꯟꯅ ꯂꯥꯛꯄꯅ ꯌꯨꯝ ꯌꯧꯔꯛꯂꯤ꯫ ꯅꯨꯡꯁꯤ ꯃꯄꯥꯟꯗ ꯐꯝꯗꯨꯅ ꯂꯩꯔꯝꯕꯅꯤ꯫ ꯂꯟꯊꯣꯏꯕ ꯒꯥꯔꯤꯗꯒꯤ ꯀꯨꯝꯂꯛꯂꯒ ꯅꯨꯡꯁꯤꯗ ꯅꯣꯛꯐꯦꯠ ꯇꯧꯁꯤꯜꯂꯤ꯫ ꯅꯨꯡꯁꯤ ꯃꯗꯨ ꯎꯕꯗ ꯐꯝꯂꯝꯕꯗꯨ ꯐꯨꯛ ꯍꯧꯒꯠꯇꯨꯅ ꯃꯆꯤꯟ ꯄꯩꯔꯝꯂꯒ ꯏꯃꯨꯡꯗ ꯆꯪꯈꯤ꯫ "ꯏ, ꯀꯩ ꯍꯥꯏꯅꯣ ꯁꯤꯗꯤ?" "ꯍꯥ? ꯀꯩ ꯍꯥꯏꯅꯣ? ꯇꯥꯍꯧꯗ꯭ꯔꯦꯅꯦ ꯊꯣꯏꯕ꯫" "ꯀꯩꯁꯨ ꯍꯥꯏꯗꯦꯗ ꯇꯥꯃꯣ꯫ ꯋꯥꯔꯝꯃꯅꯤ, ꯉꯥꯏꯍꯥꯛ ꯄꯣꯊꯥꯔꯨꯔꯣ꯫ ꯍꯥꯏꯔꯝꯂꯒ ꯃꯥꯁꯨ ꯏꯃꯨꯡꯗ ꯆꯪꯂꯛꯂꯤ꯫ ꯂꯟꯊꯣꯏꯕ ꯏꯃꯨꯡꯗ ꯀꯣꯏꯌꯦꯡ ꯌꯦꯡꯂꯤ, ꯀꯤꯆꯟꯗ ꯑꯃꯨꯛ ꯆꯪꯗꯨꯅ ꯌꯦꯡꯉꯤ꯫ ꯃꯗꯨꯗꯁꯨ ꯅꯨꯡꯁꯤꯗꯨ ꯎꯕ ꯐꯪꯗ꯭ꯔꯦ꯫ ꯂꯟꯊꯣꯏꯕ ꯐꯤꯡꯅ ꯀꯥꯗ ꯀꯥꯔꯛꯂꯤ꯫ ꯅꯨꯡꯁꯤ ꯀꯥꯗ ꯁꯥꯎꯅꯤꯡ ꯃꯩꯗꯥꯗ ꯂꯩꯔꯝꯃꯤ꯫ ꯂꯟꯊꯣꯏꯕ ꯅꯨꯡꯁꯤꯒꯤ ꯁꯛꯐꯝꯗꯨ ꯎꯕꯗ ꯁꯥꯎꯔꯦ ꯍꯥꯏꯕ ꯈꯪꯂꯦ, ꯑꯗꯨꯁꯨ ꯃꯉꯣꯟꯗ꯫ ꯑꯗꯨꯕꯨ ꯃꯔꯝꯗꯤ ꯈꯪꯗ꯭ꯔꯦ꯫ ꯂꯟꯊꯣꯏꯕ ꯅꯨꯡꯁꯤꯒꯤ ꯅꯥꯛꯇ ꯆꯪꯁꯤꯟꯗꯨꯅ ꯂꯦꯞꯂꯒ ꯍꯥꯏꯔꯛꯂꯤ, "ꯀꯩꯗꯧꯔꯒꯦ? ꯀꯩꯗꯧꯕꯩ ꯁꯥꯎꯔꯤꯅꯣ?" ꯅꯨꯡꯁꯤ ꯈꯨꯝꯗꯦ, ꯆꯠꯈꯤꯒꯦ ꯇꯧꯔꯤ꯫ ꯂꯟꯊꯣꯏꯕꯅ ꯈꯨꯗꯥꯡꯗꯨ ꯇꯥꯞ ꯄꯥꯏꯗꯨꯅ ꯌꯥꯜꯂꯤ꯫ "ꯀꯩꯅꯣ? ꯀꯗꯥꯏꯗꯅꯣ?" ꯅꯨꯡꯁꯤ ꯂꯟꯊꯣꯏꯕꯅ ꯍꯪꯂꯤꯕ ꯋꯥꯗꯤ ꯈꯨꯝꯗ, "ꯑꯩ ꯆꯠꯀꯦ, ꯊꯥꯗꯣꯛ꯫" ꯂꯟꯊꯣꯏꯕ ꯅꯨꯡꯁꯤꯕꯨ ꯃꯁꯥꯗ ꯇꯞ ꯅꯛꯅ ꯆꯤꯡꯁꯤꯟꯗꯨꯅ ꯅꯣꯛꯃꯤ ꯅꯣꯛꯃꯤ ꯇꯧꯗꯨꯅ ꯍꯥꯏꯔꯛꯂꯤ, "ꯊꯥꯗꯣꯛꯑꯣꯏ꯫ ꯑꯩꯅ ꯅꯪ ꯎꯅꯤꯡꯗꯅ ꯉꯥꯎꯗꯅ ꯆꯦꯜꯂꯛꯏ꯫ ꯑꯗꯨꯒ ꯌꯦꯡꯕ ꯐꯥꯎꯕ ꯃꯤꯠ ꯄꯦꯟꯗ꯭ꯔꯤꯉꯩꯁꯤꯗ ꯍꯦꯛꯇ ꯆꯠꯍꯟꯈꯤꯕ ꯌꯥꯕ꯭ꯔꯥ?" ꯅꯨꯡꯁꯤ ꯈꯨꯝꯗꯦ, ꯀꯣꯜꯂꯤꯕꯗꯨ ꯅꯥꯟꯊꯣꯛꯅꯕ ꯍꯣꯠꯅꯩ, ꯑꯗꯨꯕꯨ ꯎꯄꯥꯏ ꯂꯩꯇꯦ꯫ "ꯋꯥꯔꯒ ꯇꯣꯛꯀꯅꯤꯗ, ꯅꯥꯟꯊꯣꯛꯄꯁꯨ ꯉꯝꯂꯣꯏꯕꯨ" ꯍꯥꯏꯗꯨꯅ ꯅꯣꯛꯂꯛꯂꯤ꯫ ꯅꯨꯡꯁꯤ ꯁꯥꯎꯔꯪꯅꯅ, "ꯌꯦꯡꯅꯤꯡꯗꯦꯀꯣ, ꯅꯣꯛꯂꯛꯀꯅꯨ꯫" "ꯑꯦ, ꯑꯩ ꯌꯦꯡꯅꯤꯡꯗ꯭ꯔꯗꯤ ꯀꯅꯥꯗ ꯌꯦꯡꯗꯣꯏꯅꯣ?" "ꯑꯩꯅ ꯌꯦꯡꯅꯤꯡꯕ ꯃꯤꯗ ꯌꯦꯡꯗꯣꯏꯅꯦ, ꯑꯗꯨꯏ ꯋꯥꯕꯤꯌꯨ ꯍꯥꯏꯗꯦ꯫" ꯂꯟꯊꯣꯏꯕ ꯉꯛꯅ, "ꯀꯔꯤꯅꯣꯃꯤ ꯑꯗꯨꯛ ꯌꯥꯝ ꯁꯥꯎꯔꯤꯗꯨꯕꯣ? ꯑꯩꯅ ꯀꯩꯗꯧꯈ꯭ꯔꯒꯦ? ꯅꯪ ꯁꯤꯗꯤꯕ ꯑꯉꯥꯡ ꯃꯆꯥꯒ ꯆꯞ ꯍꯦꯛ ꯃꯥꯟꯅꯩꯗ꯫" "ꯑꯩꯕꯨ ꯑꯉꯥꯡ ꯃꯆꯥ ꯃꯥꯜꯂꯦ ꯀꯥꯏꯅꯒ?" "ꯑꯧ, ꯅꯪꯅ ꯁꯥꯎꯔꯤꯗꯣ ꯑꯩꯅ ꯀꯔꯤ ꯁꯣꯏꯈ꯭ꯔꯒꯦ ꯑꯝꯇ ꯍꯥꯏꯔꯛꯑꯣꯕ꯫" ꯅꯨꯡꯁꯤ ꯀꯔꯤꯁꯨ ꯈꯨꯝꯗꯦ, ꯅꯥꯀꯟ ꯑꯃꯗ ꯃꯃꯥꯏꯗꯨ ꯂꯩꯊꯣꯛꯇꯨꯅ ꯌꯦꯡꯂꯤ꯫ "ꯍꯥꯏꯔꯣꯗ, ꯑꯩꯅ ꯀꯩꯗꯧꯈ꯭ꯔꯒꯦ ꯍꯥꯏꯕ?" ꯅꯨꯡꯁꯤ ꯀꯞꯂꯤ ꯀꯞꯂꯤ ꯇꯧꯔꯗꯨꯅ, "ꯅꯪꯅ ꯑꯩ ꯅꯨꯡꯁꯤ ꯍꯥꯏꯕꯗ ꯌꯥꯝ ꯊꯨꯅ ꯍꯣꯏ ꯍꯥꯏꯕꯒꯤ ꯅꯠꯇ꯭ꯔꯣ ꯅꯪꯅ ꯑꯩ ꯊꯧꯁꯥꯗ꯭ꯔꯤꯁꯦ?" ꯂꯟꯊꯣꯏꯕ ꯉꯛꯅ ꯅꯨꯡꯁꯤꯗ ꯌꯦꯡꯂꯛꯂꯤ꯫ "ꯑꯩꯅ ꯀꯩꯗꯧꯈ꯭ꯔꯒꯦ? ꯁꯦꯡꯅ ꯍꯥꯏꯔꯛꯑꯣ, ꯀꯞꯇꯕꯤꯗ꯫ ꯑꯩꯅ ꯅꯪ ꯀꯞꯄ ꯌꯥꯗꯦꯅ ꯍꯥꯏꯕ ꯅꯠꯇ꯭ꯔꯣ?" "ꯅꯊꯧ ꯅꯠꯇꯦ꯫ ꯀꯞꯅꯤꯡꯂ ꯀꯞꯅꯤ, ꯀꯞꯅꯤꯡꯗ꯭ꯔ ꯇꯣꯛꯅꯤ꯫" "ꯅꯨꯡꯁꯤ, ꯀꯩꯒꯤꯅꯣꯃꯤ ꯅꯪꯅ ꯁꯥꯎꯔꯤꯗꯨꯕꯣ? ꯑꯩ ꯒ꯭ꯌꯥꯟ ꯇꯥꯗ꯭ꯔꯦ꯫" ꯅꯨꯡꯁꯤ ꯁꯥꯎꯅ ꯍꯥꯏꯔꯛꯂꯤ꯫ "ꯀꯩꯒꯤ ꯒ꯭ꯌꯥꯟ ꯇꯥꯗꯕ? ꯌꯦꯡꯉꯣ ꯅꯪ ꯐꯣꯟꯗꯣ꯫" ꯂꯟꯊꯣꯏꯕ ꯉꯛꯅ ꯐꯣꯟꯗ ꯌꯦꯡꯂꯤ꯫ "ꯁꯤ ꯀꯩ?" ꯋꯥ ꯉꯥꯡꯕ ꯍꯧꯔꯛꯄꯗ ꯆꯞ ꯂꯦꯞꯈ꯭ꯔꯦ꯫ ꯅꯨꯡꯁꯤꯒꯤ ꯂꯩꯔꯝꯂꯤꯕ ꯀꯣꯜ, ꯃꯦꯁꯦꯖ ꯃꯌꯥꯝꯗꯨ ꯎꯕꯗ, "ꯑꯩꯅꯒ ꯇꯧꯕ ꯑꯣꯏꯌꯨ, ꯃꯤꯅꯤꯠ ꯐꯥꯔꯣꯏꯅꯦ, ꯁꯥꯎꯅ ꯄꯥꯏꯔꯛꯑꯅꯤ, ꯑꯗꯨꯒ ꯐꯣꯟꯁꯦ ꯊꯨꯒꯥꯏꯗꯣꯏꯅꯦ꯫" ꯂꯟꯊꯣꯏꯕ ꯅꯣꯛꯃꯤ ꯅꯣꯛꯃꯤ ꯇꯧꯔꯗꯨꯅ, "ꯁꯤꯗꯤ ꯁꯥꯏꯂꯦꯟꯇ ꯊꯝꯕꯒꯤꯅꯤ, ꯑꯝꯇ ꯇꯥꯍꯧꯗ꯭ꯔꯦ, ꯁꯥꯎꯅꯨꯀꯣ꯫" ꯅꯨꯡꯁꯤ ꯈꯨꯝꯗꯦ꯫ ꯂꯟꯊꯣꯏꯕ ꯑꯃꯨꯛꯁꯨ ꯃꯈꯥ ꯇꯥꯔꯛꯂꯤ, "ꯁꯥꯎꯔꯅꯨ, ꯑꯗꯣ ꯀꯔꯤ ꯍꯥꯏꯒꯦꯅ ꯀꯣꯜ ꯇꯧꯔꯛꯂꯤꯅꯣ?" "ꯌꯥꯔꯦ, ꯍꯧꯖꯤꯛꯇꯤ ꯑꯝ ꯍꯥꯏꯔꯔꯣꯏ꯫" "ꯅꯨꯡꯁꯤ, ꯁꯥꯎꯅꯨ, ꯀꯩꯗꯧꯒꯦ? ꯑꯩ ꯇꯥꯍꯧꯗ꯭ꯔꯦꯕ, ꯁꯣꯔꯤ꯫" ꯅꯨꯡꯁꯤ ꯈꯨꯝꯗꯦ꯫ ꯂꯟꯊꯣꯏꯕ ꯑꯃꯨꯛꯀꯁꯨ ꯃꯈꯥ ꯇꯥꯔꯛꯂꯤ, "ꯑꯩꯅꯁꯨ ꯀꯌꯥꯝ ꯋꯥꯅ ꯃꯊꯥ ꯁꯥꯔꯒ ꯂꯥꯛꯂꯤ꯫ ꯅꯪ ꯎꯔꯒ ꯑꯋꯥꯕ ꯈꯨꯗꯤꯡꯃꯛ ꯀꯣꯛꯂꯅꯤꯅ ꯈꯟꯖꯔꯒ, ꯅꯪꯅ ꯁꯨꯝ ꯁꯥꯎ ꯂꯩꯔꯗꯤ ꯀꯃꯥꯏꯅ ꯇꯧꯗꯣꯏꯅꯣ? ꯍꯌꯦꯡꯈꯣꯏꯗꯤ ꯁꯥꯏꯂꯦꯟꯇ ꯁꯨꯡꯊꯝ ꯊꯝꯂꯔꯣꯏꯌꯦ꯫" ꯅꯨꯡꯁꯤ ꯇꯞꯊꯔꯒ ꯇꯞꯅ ꯍꯥꯏꯔꯛꯂꯤ, "ꯀꯩ ꯃꯊꯥ ꯁꯥꯏꯅꯣ?" "ꯅꯪ ꯎꯅꯤꯡꯕꯒꯤ꯫" ꯅꯨꯡꯁꯤ ꯂꯟꯊꯣꯏꯕꯗ ꯉꯛꯅ ꯃꯃꯤꯠ ꯂꯥꯎꯊꯣꯛꯂꯒ ꯌꯦꯡꯂꯛꯂꯤ꯫ "ꯑꯩꯁꯦ ꯅꯪꯅ ꯄꯨꯡꯉꯥꯎ ꯉꯥꯎꯍꯜꯂꯤ, ꯅꯅꯥꯛꯇꯒꯤ ꯆꯠꯊꯣꯛꯄ ꯉꯝꯍꯟꯗ꯭ꯔꯦ꯫ ꯂꯥꯛꯑꯣ ꯂꯥꯛꯑꯣꯅ ꯅꯪꯅ ꯑꯩꯕꯨ ꯄꯪꯀꯧꯗ ꯀꯧ ꯂꯩꯔꯦ ꯋꯥꯈꯜꯗ꯫ ꯁꯤꯗꯕꯨ ꯀꯅꯥꯅ ꯃꯊꯥ ꯁꯥꯔꯣꯏꯗꯣꯏꯅꯣ?" "ꯑꯣ, ꯅꯪꯒꯤꯁꯦ ꯑꯩꯉꯣꯟꯗ ꯀꯔꯦꯝꯅꯩꯅꯤꯅꯦ꯫" "ꯀꯗꯥꯏꯗꯒꯤ ꯀꯔꯦꯝꯅꯕꯅꯣ? ꯑꯁꯦꯡꯕ ꯌꯥꯝ ꯋꯥꯏ꯫ ꯋꯥꯈꯜꯁꯨ ꯋꯥꯏ, ꯍꯛꯆꯥꯡꯁꯨ ꯋꯥꯏ, ꯄꯨꯛꯅꯤꯡꯁꯨ ꯋꯥꯏ, ꯂꯣꯏꯅ ꯋꯥꯏ꯫ ꯑꯗꯣ ꯅꯪ ꯎꯕꯗꯒꯤꯗꯤ ꯈꯔ ꯐꯔꯦ꯫" "ꯌꯥꯝ ꯍꯩꯔꯦ ꯃꯤ ꯊꯦꯝꯕꯗꯤ꯫" "ꯍꯩꯇꯦꯗ꯫" "ꯅꯨꯄꯤ ꯀꯌꯥ ꯊꯦꯝꯂꯛꯀꯦ ꯇꯥ ꯇꯧꯔꯒ?" "ꯑꯩ ꯁꯥꯎꯔꯛꯀꯅꯤꯀꯣ, ꯅꯨꯄꯤ ꯀꯌꯥ ꯊꯦꯝꯂꯛꯀꯦ ꯀꯥꯏꯅ꯫" "ꯍꯣꯏ ꯏꯕꯦꯝꯃ, ꯅꯨꯄꯤ ꯑꯇꯣꯞꯄ ꯊꯦꯝꯅꯕ, ꯅꯨꯡꯁꯤꯅꯕ ꯃꯆꯦꯠ ꯑꯃꯠꯇ ꯂꯦꯝꯃꯛꯇꯦ ꯑꯩꯒꯤ ꯊꯃꯣꯏꯁꯤꯗ꯫ ꯅꯪꯉꯣꯟꯗ ꯂꯣꯏꯅ ꯍꯩꯖꯤꯟꯈ꯭ꯔꯦ꯫ ꯍꯦꯛ ꯊꯦꯡꯅꯕꯗꯒꯤ ꯍꯧꯖꯤꯛ ꯐꯥꯎꯕ ꯑꯗꯨꯝ ꯍꯦꯛ ꯑꯣꯠꯂꯒ ꯂꯩꯔꯤꯕꯅꯤ ꯅꯪꯅ ꯑꯩꯁꯦ, ꯈꯪꯂꯕ?" "ꯑꯣꯏꯔꯝꯃꯅꯤ, ꯅꯪꯅ ꯑꯩ ꯑꯣꯠꯄ ꯅꯠꯇꯕ꯫" "ꯍꯥ?" "ꯑꯩ ꯆꯥ ꯂꯣꯜꯂꯛꯑꯒꯦ ꯅꯪꯒꯤ꯫" "ꯊꯛꯅꯤꯡꯗꯦ꯫" "ꯑꯗꯨꯗꯤ ꯁꯪꯒꯣꯝ ꯑꯣꯏꯅ ꯂꯣꯜꯂꯛꯎꯔꯥ, ꯏꯁꯥ ꯈꯔ ꯀꯟꯈꯠꯅꯕ?" "ꯅꯪꯅ ꯑꯩꯒꯤ ꯅꯥꯛꯇꯒꯤ ꯆꯠꯈꯤꯅꯕ ꯍꯣꯠꯅꯩꯁꯤꯕꯨ ꯀꯩꯒꯤꯅꯣ? ꯌꯥꯝ ꯂꯩꯅꯤꯡꯗ꯭ꯔꯕ?" "ꯑꯗꯨꯏ ꯅꯠꯇꯦꯗ꯫ ꯇꯥꯃꯣꯁꯨ ꯋꯥꯔꯝꯃꯅꯤ, ꯆꯥꯅꯕ ꯁꯦꯝꯂꯨꯒꯦ ꯇꯧꯅꯤ꯫" ꯂꯟꯊꯣꯏꯕ ꯅꯨꯡꯁꯤꯕꯨ ꯀꯣꯟꯁꯤꯟꯗꯨꯅ ꯂꯩꯔꯝꯕ ꯑꯗꯣ ꯇꯞꯅ ꯊꯥꯗꯣꯔꯛꯂꯤ꯫ "ꯍꯣꯏ, ꯍꯣꯏ, ꯁꯪꯒꯣꯝ ꯂꯣꯜꯂꯝꯃꯣ, ꯇꯥꯃꯣꯒꯤꯁꯨ ꯄꯤꯔꯝꯃꯣ꯫ ꯑꯗꯣ ꯅꯪꯁꯨ ꯀꯨꯝꯂꯛꯑꯣ꯫" "ꯍꯣꯏ꯫" ꯅꯨꯡꯁꯤ ꯀꯤꯆꯟꯗ ꯁꯪꯒꯣꯝ ꯂꯣꯜꯂꯤ꯫ ꯂꯟꯊꯣꯏꯕꯁꯨ ꯀꯨꯝꯂꯛꯇꯨꯅ ꯃꯅꯥꯛꯇ ꯂꯩꯔꯔꯦ꯫ ꯋꯥꯔꯤ ꯁꯥꯔ ꯁꯥꯔꯗꯨꯅ ꯑꯦꯟꯖꯦꯂꯥ ꯃꯄꯥꯟꯗꯒꯤ ꯍꯔꯥꯎꯅ ꯏꯁꯩꯒ ꯉꯪꯅꯗꯨꯅ ꯆꯪꯂꯛꯂꯤ꯫ ꯂꯟꯊꯣꯏꯕꯅ, "ꯑꯦꯟꯖꯦꯂꯥ꯫" "ꯌꯦꯁ, ꯕꯣꯁ꯫" "ꯌꯥꯝ ꯍꯔꯥꯎꯅ ꯎꯏꯗ꯫" "ꯑꯩꯗꯤ ꯑꯗꯨꯝ ꯍꯔꯥꯎꯏꯅ꯫" "ꯍꯣꯏ, ꯍꯣꯏ, ꯀꯔꯤꯒꯤꯅꯣ ꯍꯔꯥꯎꯔꯤꯗꯨꯕꯣ?" "ꯁꯥꯔꯗꯅꯦ, ꯍꯣꯔꯦꯟ ꯅꯨꯃꯤꯗꯥꯡ ꯐꯤꯂꯝ ꯌꯦꯡꯕ ꯆꯠꯂꯨꯁꯦ, ꯑꯗꯨꯒ ꯕꯨꯛ ꯐꯤꯌꯔꯁꯨ ꯆꯠꯂꯨꯁꯦ ꯍꯥꯏꯌꯣꯅꯅꯦ ꯐꯣꯟ ꯍꯟꯖꯤꯟ ꯍꯟꯖꯤꯟ ꯇꯧꯍꯟꯕꯅꯦ ꯅꯨꯡꯁꯤꯗ꯫ ꯁꯨꯛꯄꯥꯏ ꯍꯦꯛ ꯄꯥꯏꯔꯛꯇꯦ꯫ ꯀꯔꯝꯕ ꯂꯝꯒꯤ ꯅꯨꯄꯤꯒꯤ ꯅꯥꯛꯇꯕꯨ ꯂꯩꯔꯨꯏꯅꯣ ꯈꯪꯗꯦꯅꯦ꯫ ꯌꯨꯝꯒꯤ ꯅꯨꯄꯤ ꯀꯧꯍꯟꯈꯩ ꯄꯪꯊꯍꯟꯕꯁꯤꯕꯣ꯫" "ꯍꯤꯒꯥꯏ ꯋꯥꯗꯦ꯫ ꯐꯣꯟꯗꯣ ꯁꯥꯏꯂꯦꯟꯗ ꯊꯝꯕꯒꯤ ꯇꯥꯍꯧꯗꯕꯅꯦ꯫ ꯑꯣꯐꯤꯁꯇ ꯗꯥꯏꯔꯦꯛ ꯆꯠꯆꯕ, ꯌꯨꯝꯗ ꯗꯥꯏꯔꯦꯛ ꯍꯟꯖꯔꯛꯄ꯫" "ꯍꯥꯏꯖꯤꯜꯂꯣ ꯅꯨꯡꯁꯤꯒꯤ ꯃꯥꯡꯗ꯫" ꯅꯨꯡꯁꯤ ꯅꯣꯛꯃꯤ ꯅꯣꯛꯃꯤ ꯇꯧꯔꯗꯨꯅ ꯁꯥꯟꯅꯔꯤꯕ ꯋꯥꯔꯤꯗꯣ ꯇꯥꯗꯨꯅ ꯂꯩꯔꯤ꯫ "ꯌꯥꯔꯦ, ꯑꯗꯨꯏ ꯋꯥꯔꯤꯗꯣ ꯍꯥꯏꯔꯣ꯫ ꯀꯩꯒꯤ ꯍꯔꯥꯎꯔꯤꯅꯣ?" "ꯇꯥꯃꯣ ꯑꯕꯤꯅ ꯑꯩꯈꯣꯏꯗꯤꯅꯦ ꯍꯣꯔꯦꯟ ꯐꯤꯂꯝ ꯌꯦꯡꯕ ꯄꯨꯕꯤꯅꯤꯅ ꯍꯥꯏꯔꯛꯑꯦ꯫" "ꯑꯦ, ꯅꯨꯡꯁꯤ, ꯆꯥꯛꯇꯣ ꯉꯜꯂꯨꯀꯣ ꯉꯁꯤꯗꯤ꯫" "ꯍꯣꯏ꯫" ꯂꯟꯊꯣꯏꯕ ꯅꯨꯡꯁꯤꯗ ꯌꯦꯡꯂꯛꯂꯗꯨꯅ, "ꯅꯨꯡꯁꯤ꯫" ꯅꯨꯡꯁꯤ ꯂꯟꯊꯣꯏꯕꯗ ꯌꯦꯡꯂꯛꯂꯤ꯫ "ꯅꯪꯁꯨ ꯆꯠꯀꯗꯣꯏꯔꯣ?" "ꯆꯠꯇꯣꯏꯅꯦ꯫ ꯀꯨꯏꯔꯦ ꯐꯤꯂꯝꯒ ꯌꯦꯡꯗꯕ, ꯌꯦꯡꯅꯤꯡꯉꯤ꯫" "ꯆꯠꯄ ꯌꯥꯔꯣꯏ꯫" ꯅꯨꯡꯁꯤ ꯉꯛꯅ ꯂꯟꯊꯣꯏꯕꯗ ꯌꯦꯡꯂꯛꯂꯤ꯫ ꯑꯦꯟꯖꯦꯂꯥꯅ, "ꯅꯨꯡꯁꯤꯗꯦꯍꯦ, ꯀꯩ ꯅꯨꯄꯥꯅꯣ ꯈꯪꯗꯦ꯫ ꯅꯨꯡꯁꯤ, ꯉꯟꯅ ꯆꯠꯁꯤꯀꯣ, ꯆꯥꯛ ꯊꯣꯡꯉꯨ꯫" "ꯍꯣꯏ꯫" ꯑꯦꯟꯖꯦꯂꯥ ꯊꯣꯛꯈ꯭ꯔꯦ꯫ ꯂꯟꯊꯣꯏꯕ ꯇꯞꯅ, "ꯑꯩꯅ ꯆꯠꯄ ꯌꯥꯔꯣꯏꯅ ꯍꯥꯏꯁꯦ ꯇꯥꯗꯕ꯭ꯔꯥ?" "ꯀꯩꯒꯤꯅꯣ?" "ꯅꯪ ꯍꯥꯟꯅ ꯑꯩꯉꯣꯟꯗ ꯍꯥꯏꯕ꯭ꯔꯣ?" "ꯐꯣꯟꯗꯤ ꯄꯥꯏꯔꯛꯇꯦ, ꯍꯥꯏꯒꯦꯅ ꯇꯧꯔꯒ꯫" "ꯑꯗꯨ ꯑꯣꯏꯔꯁꯨ ꯆꯠꯄ ꯌꯥꯔꯣꯏ, ꯑꯩꯅ ꯍꯥꯏꯁꯤꯅꯦ꯫" "ꯑꯩ ꯏꯇꯣꯝ ꯆꯠꯇꯧꯁꯨ ꯅꯠꯇꯦ, ꯕꯣꯛꯁꯨ, ꯃꯥꯁꯨ, ꯅꯦꯅꯦꯁꯨ ꯂꯣꯏꯅ ꯌꯥꯎꯗꯣꯏꯅꯦ, ꯇꯥꯃꯣꯁꯨ꯫" "ꯌꯥꯔꯣꯏ, ꯑꯩ ꯏꯇꯣꯝꯇ ꯂꯩꯍꯧꯕ ꯇꯜꯂꯦ꯫" ꯅꯨꯡꯁꯤ ꯅꯣꯛꯃꯤ ꯅꯣꯛꯃꯤ ꯇꯧꯔꯗꯨꯅ, "ꯑꯗꯨꯗꯤ ꯅꯪꯁꯨ ꯆꯠꯁꯦ꯫" "ꯇꯜꯂꯦ, ꯑꯩꯗꯤ ꯊꯕꯛ ꯌꯥꯝ ꯂꯩ ꯍꯌꯦꯡ, ꯑꯗꯨꯅ ꯆꯠꯂꯣꯏ꯫" "ꯑꯗꯨꯗꯤ ꯑꯩꯗꯤ ꯆꯠꯀꯦꯗꯅ꯫ ꯑꯩ ꯏꯇꯣꯝꯇ ꯂꯩꯍꯧꯕ ꯇꯜꯂꯤ ꯇꯧꯅꯤꯗ꯫" ꯅꯨꯡꯁꯤ ꯀꯔꯤꯁꯨ ꯈꯨꯝꯗꯦ, ꯃꯥꯒꯤ ꯇꯧꯒꯗꯕ ꯃꯊꯧꯗꯨ ꯇꯧꯗꯨꯅ ꯂꯩꯔꯤ꯫ ꯑꯁꯨꯝꯅ ꯅꯨꯡꯁꯤꯁꯨ ꯂꯟꯊꯣꯏꯕꯅ ꯃꯇꯣꯝꯇ ꯂꯩꯍꯧꯕ ꯇꯜꯂꯦ ꯍꯥꯏꯕꯗꯨꯗ ꯅꯨꯡꯉꯥꯏꯇ꯭ꯔꯗꯨꯅ ꯐꯤꯜꯝ ꯌꯦꯡꯕꯗꯨ ꯆꯠꯇ꯭ꯔꯦ꯫ ꯃꯌꯥꯝ ꯆꯠꯅꯈ꯭ꯔꯕ ꯃꯇꯨꯡ ꯅꯨꯡꯁꯤ ꯊꯕꯛ ꯏꯪꯈꯥꯡ ꯂꯣꯏꯁꯤꯜꯂꯤ꯫ ꯂꯟꯊꯣꯏꯕ ꯐꯤꯡꯅ ꯀꯥꯗꯒꯤ ꯀꯨꯝꯊꯔꯛꯂꯤ꯫ "ꯅꯨꯡꯁꯤ!" "ꯍꯥꯎ, ꯇꯥꯏꯌꯦ꯫" "ꯏꯃꯥꯟꯅꯕ ꯑꯅꯤꯈꯛ ꯂꯥꯛꯑꯦ ꯍꯥꯏ꯫ ꯃꯄꯥꯟꯗ ꯒꯦꯠꯇ ꯂꯩꯔꯦꯅ ꯀꯣꯜ ꯇꯧꯔꯛꯑꯦ꯫ ꯑꯃꯨꯛꯇ ꯊꯣꯛꯂꯨꯈꯤꯒꯦ꯫ ꯅꯪ ꯐꯖꯅ ꯂꯩꯔꯝꯃꯨꯀꯣ꯫" "ꯀꯌꯥꯝ ꯀꯨꯏꯗꯣꯏꯅꯣ?" "ꯀꯨꯏꯔꯣꯏꯗ꯫ ꯃꯈꯣꯏ ꯆꯠꯍꯟꯈ꯭ꯔꯒ ꯑꯗꯨꯝ ꯆꯪꯉꯛꯑꯒꯦ꯫" "ꯍꯣꯏ꯫ ꯑꯗꯣ ꯀꯩꯗꯧꯔꯕ?" "ꯑꯩ ꯏꯇꯣꯝ ꯂꯩꯕꯗꯣ ꯅꯨꯡꯉꯥꯏꯇꯦ ꯍꯥꯏꯒꯦ ꯇꯧꯅꯤ꯫" ꯂꯟꯊꯣꯏꯕ ꯃꯃꯣꯟ ꯅꯣꯛꯂꯗꯨꯅ, "ꯍꯣꯏ, ꯍꯣꯏ, ꯀꯨꯏꯔꯣꯏ꯫" ꯂꯟꯊꯣꯏꯕꯁꯨ ꯊꯣꯛꯈ꯭ꯔꯦ ꯃꯄꯥꯟꯗ꯫ ꯄꯨꯡ 10ꯃꯨꯛ ꯇꯥꯔꯛꯄ ꯐꯥꯎꯕ ꯆꯪꯂꯛꯇ꯭ꯔꯦ꯫ ꯅꯨꯡꯁꯤ ꯁꯣꯐꯥꯗ ꯐꯝꯗꯨꯅ ꯉꯥꯏꯔꯤ꯫ ꯅꯨꯡꯁꯤ ꯄꯨꯡ ꯌꯦꯡꯂꯒ ꯃꯇꯣꯝꯇ ꯃꯨꯔꯨꯝ ꯃꯨꯔꯨꯝ ꯁꯣꯜꯂꯤ꯫ ꯉꯁꯥꯏ ꯄꯨꯡ 6 ꯇꯥꯗ꯭ꯔꯤꯉꯩꯗꯒꯤ ꯊꯣꯛꯈꯤꯕꯅꯤ꯫ ꯄꯨꯡ 10 ꯇꯥꯔꯗꯨ ꯐꯥꯎꯕ ꯆꯪꯂꯛꯇꯕꯁꯦ꯫ ꯉꯁꯥꯏ ꯄꯨꯡ 6 ꯇꯥꯗ꯭ꯔꯤꯉꯩꯗꯩ ꯊꯣꯛꯈ꯭ꯔꯤꯅꯦꯕ꯫ ꯄꯨꯡ 10 ꯇꯥꯔꯁꯤ ꯐꯥꯎꯕ ꯆꯪꯂꯛꯇꯦꯕꯁꯦ꯫ ꯃꯤꯅ ꯐꯤꯜꯝ ꯌꯦꯡꯕ ꯆꯠꯀꯗꯧꯁꯨ ꯃꯥꯅ ꯈꯗ꯭ꯔꯛ ꯇꯧꯁꯤꯟꯅꯔ ꯆꯠꯍꯟꯗ꯭ꯔꯦ꯫ ꯑꯗꯨꯒ ꯃꯥꯅ ꯆꯠꯄ, ꯑꯩꯅ ꯅꯨꯃꯤꯗꯥꯡꯁꯤꯗ ꯏꯇꯣꯝꯇ ꯌꯨꯝꯖꯥꯎꯁꯤꯗ ꯂꯩꯕ ꯇꯜꯂꯤꯁꯨ ꯍꯥꯏꯈ꯭ꯔꯤꯅꯦ꯫ ꯌꯥꯝ ꯐꯠꯇꯦꯗ ꯃꯁꯤ ꯅꯨꯄꯥꯁꯦ꯫ ꯑꯩ ꯅꯨꯡꯁꯤꯕ ꯁꯥꯔꯤꯕ ꯀꯩꯅꯣ? ꯑꯩꯁꯨꯕ ꯍꯦꯛꯇ ꯅꯨꯡꯁꯤꯅ ꯍꯥꯏꯔꯣꯏ꯫ ꯑꯩꯒꯤ ꯂꯥꯏꯕꯛꯁꯤꯗꯤꯕ ꯄꯦꯜꯂꯦ ꯍꯥꯏꯁꯤꯅꯦ꯫ ꯍꯥꯏꯗꯨꯅ ꯃꯇꯣꯝꯇ ꯏꯁꯧꯒ ꯂꯥꯡꯗꯨꯅ ꯃꯨꯔꯨꯝ ꯃꯨꯔꯨꯝ ꯁꯣꯜꯂꯤ꯫ ꯐꯣꯟ ꯐꯪꯉꯦ, ꯆꯥꯔꯖ ꯇꯧꯔ ꯊꯝꯃꯝꯃꯦ꯫ ꯑꯩꯅ ꯀꯣꯜ ꯇꯧꯔꯛꯅꯤ ꯈꯟꯗꯅ ꯄꯨꯔ ꯆꯠꯇ꯭ꯔꯤꯅꯦꯕ꯫ ꯐꯤꯜꯝ ꯌꯦꯡꯕ ꯆꯠꯈꯤꯕ ꯃꯌꯥꯝꯁꯨ ꯍꯟꯅꯔꯛꯂꯤ꯫ ꯑꯦꯟꯖꯦꯂꯥꯅ, "ꯅꯨꯡꯁꯤ꯫" "ꯍꯥꯎ, ꯐꯤꯜꯝ ꯅꯨꯡꯉꯥꯏꯕ꯭ꯔꯥ?" "ꯎꯝ, ꯅꯨꯡꯉꯥꯏ꯫" "ꯃꯊꯪꯗꯗꯤ ꯑꯩꯁꯨ ꯁꯣꯏꯗꯅ ꯌꯥꯎꯒꯦ, ꯌꯦꯡꯅꯤꯡꯉꯤ꯫" ꯕꯤꯅꯤꯇꯥꯅ, "ꯍꯣꯏꯅꯦ, ꯑꯩꯈꯣꯏ ꯊꯣꯏꯕꯁꯤꯗꯤꯕ, ꯏꯃꯨꯡ ꯄꯨꯟꯅ ꯌꯦꯡꯕ ꯆꯠꯀꯅꯤ, ꯁꯤ ꯐꯥꯎꯕ ꯍꯦꯛ ꯌꯥꯗꯦ꯫ ꯀꯔꯤ ꯑꯉꯥꯡꯅꯣ ꯈꯪꯗꯦꯅꯦ꯫" "ꯑꯗꯨꯕꯨꯗꯤ ꯃꯇꯣꯝꯇ ꯂꯩꯍꯧꯕ ꯇꯟꯕꯒꯤ ꯑꯣꯏꯔꯤꯅꯤꯗ꯫" "ꯑꯩꯅ ꯃꯥꯁꯨ ꯃꯇꯣꯝ ꯂꯩꯍꯧꯕ ꯇꯜꯂꯗꯤ ꯆꯠꯁꯦꯅ ꯍꯥꯏꯕꯅꯤ꯫ ꯑꯗꯨꯕꯨ ꯌꯥꯗꯦ, ꯌꯥꯝ ꯐꯠꯇꯦ꯫" "ꯍꯣꯏ, ꯍꯣꯏ, ꯃꯊꯪꯗꯗꯤꯅꯦ ꯑꯩ ꯍꯥꯏꯔꯒꯦ꯫ ꯌꯥꯗꯕ ꯌꯥꯔꯣꯏꯅ ꯃꯥꯅ꯫" "ꯅꯦꯅꯦ, ꯑꯗꯨꯗꯤ ꯆꯤꯡꯃꯩꯔꯣꯡꯗ ꯃꯦꯂꯥ ꯇꯧꯕꯗꯣ ꯑꯗꯨ ꯌꯦꯡꯂꯨꯁꯤ꯫" ꯑꯦꯟꯖꯦꯂꯥꯒꯤ ꯋꯥꯗꯨꯗ ꯀꯨꯃꯥꯔꯅ, ꯍꯥꯏ ꯍꯥꯏ, ꯌꯥꯗꯦꯀꯣ, ꯅꯁꯥꯗꯣ ꯀꯥ ꯍꯦꯟꯅ ꯋꯥꯍꯟꯕꯁꯨ ꯌꯥꯗꯦ꯫" "ꯅꯪ ꯃꯥꯃꯅ ꯍꯥꯏꯁꯦ ꯆꯨꯝꯃꯤ꯫ ꯉꯁꯤ ꯆꯠꯂꯨꯔꯕꯅꯤꯅ ꯅꯣꯡ ꯅꯤꯅꯤ ꯄꯣꯊꯥꯈꯤꯗꯧꯅꯤ꯫" "ꯑꯁ, ꯑꯩ ꯀꯩꯁꯨ ꯇꯧꯗ꯭ꯔꯁꯤꯕꯣ?" "ꯍꯣꯏ ꯍꯣꯏ, ꯏꯃꯧꯁꯨ ꯃꯦꯂꯥ ꯄꯨꯗꯣꯏꯅꯤꯗ, ꯑꯗꯨꯕꯨꯅꯦ, ꯅꯣꯡ ꯅꯤꯅꯤꯗꯤ ꯂꯩꯈꯤꯁꯤꯀꯣ꯫" "ꯌꯦꯁ!" "ꯍꯟꯗꯛꯇꯤ ꯁꯥꯎꯒꯦ ꯁꯥꯎꯁꯅꯨ, ꯌꯥꯗꯦ ꯍꯥꯏꯔꯁꯨ ꯅꯝꯗ ꯆꯠꯇꯣꯏꯅꯦ꯫" ꯅꯨꯡꯁꯤꯗꯤ ꯁꯥꯎꯅ ꯍꯥꯏꯖꯔꯛꯄꯅꯤ ꯑꯦꯟꯖꯦꯂꯥꯅ꯫ "ꯑꯗꯣ ꯅꯨꯡꯁꯤ, ꯍꯧꯖꯤꯛ ꯐꯥꯎꯕ ꯀꯩꯗꯧꯔꯤꯅꯣ ꯅꯪꯕꯣ?" "ꯀꯩꯁꯨ ꯇꯧꯗꯦ, ꯅꯣꯏ ꯂꯥꯛꯄ ꯉꯥꯏꯔꯝꯕꯅꯤ꯫" "ꯊꯣꯏꯕꯗꯤ ꯇꯨꯝꯈ꯭ꯔꯕ꯭ꯔꯥ?" "ꯕꯣꯛ, ꯉꯁꯥꯏ ꯅꯣꯏ ꯆꯠꯈꯤꯕꯒ ꯊꯣꯛꯈꯤꯕꯅꯦ, ꯍꯧꯖꯤꯛ ꯐꯥꯎꯕ ꯍꯜꯂꯛꯇ꯭ꯔꯤ꯫" "ꯍꯥꯏ, ꯀꯗꯥꯏꯗ ꯆꯠꯀꯅꯤꯅ ꯍꯥꯏꯔꯝꯒꯦꯅꯦ ꯍꯦ ꯏꯕꯦꯝꯃ?" "ꯃꯥꯃ, ꯃꯃꯥꯟꯅꯕ ꯑꯅꯤ ꯒꯦꯠꯇ ꯂꯩ ꯍꯥꯏꯕꯗꯒꯤ ꯊꯣꯛꯈꯤꯕꯅꯦ, ꯀꯨꯏꯔꯛꯂꯣꯏꯅꯁꯨ ꯍꯥꯏꯔꯝꯃꯤ꯫" "ꯍꯩꯃ, ꯐꯣꯟ ꯇꯧꯁꯜꯂꯨꯗꯅ ꯑꯗꯨꯗꯤ꯫" "ꯐꯣꯟꯁꯨ ꯆꯥꯔꯖ ꯇꯧꯔꯒ ꯊꯝꯃꯝꯃꯤ꯫" "ꯍꯩ, ꯀꯨꯃꯥꯔꯥ, ꯑꯁ꯭ꯋꯥꯏ ꯐꯥꯎꯕꯅꯦ, ꯍꯥꯏꯔꯞ ꯌꯦꯡꯂꯨꯕꯅ ꯐꯔꯣꯏꯗ꯭ꯔꯣ?" "ꯏꯃꯥ ꯏꯄꯦꯝꯃ, ꯂꯩꯔꯝꯒꯅꯤꯕ, ꯅꯨꯄꯥꯅꯤ ꯀꯩꯅꯣ, ꯈꯔ ꯆꯠꯆꯁꯅꯨ ꯀꯩꯗꯧꯒꯦ?" "ꯆꯠꯁꯅꯨ ꯌꯥꯏꯅꯦꯍꯦ, ꯑꯗꯨꯕꯨ ꯃꯇꯝꯁꯦ ꯊꯦꯡꯂꯦꯅꯦꯍꯦ ꯅꯪꯕꯣ꯫" "ꯍꯣ, ꯑꯩꯈꯣꯏꯅ ꯂꯥꯛꯄꯗꯅꯦ, ꯂꯝꯕꯤꯗꯨ ꯀꯔꯝꯕ ꯐꯤꯕꯝꯗ ꯂꯩꯍꯧꯒꯦ ꯏꯃꯥ? ꯃꯤꯒꯤ ꯃꯤ ꯉꯥꯛꯇꯅꯤ ꯑꯣꯏꯍꯧꯔꯤꯕ ꯐꯤꯕꯝꯗꯣ꯫" "ꯍꯣꯏ ꯏꯃꯥ, ꯆꯪꯂꯣ, ꯇꯨꯝꯃꯨꯔꯣ, ꯉꯥꯏꯍꯥꯛ ꯌꯦꯡꯈꯤꯁꯤ꯫" "ꯑꯗꯨꯅꯦꯕ, ꯌꯥꯝ ꯉꯜꯂꯤꯀꯣ, ꯅꯪꯁꯨ ꯇꯨꯝꯃꯨꯔꯣ, ꯃꯔꯥꯏꯅ ꯂꯥꯛꯆꯔꯅꯤ ꯅꯨꯡꯁꯤ꯫" "ꯍꯣꯔꯦꯟ ꯍꯦꯛ ꯂꯥꯛꯇ ꯂꯥꯛꯇ꯭ꯔꯒꯅ ꯍꯦꯛ ꯍꯥꯏꯔꯛꯑꯣꯀꯣ ꯏꯕꯦꯝꯃ꯫" "ꯍꯣꯏ ꯃꯥꯃ꯫" "ꯑꯩꯁꯨ ꯉꯥꯏꯕ ꯌꯥꯎꯈ꯭ꯔꯣ?" "ꯌꯥꯔꯦ, ꯋꯥꯔꯝꯃꯅꯤꯌꯦ ꯅꯪꯁꯨ, ꯄꯣꯊꯥꯎꯔꯣ꯫" "ꯍꯣꯏ ꯍꯣꯏ, ꯑꯗꯨꯗꯤ ꯂꯩꯍꯧꯔꯣꯀꯣ꯫" ꯕꯤꯅꯤꯇꯥꯅ, "ꯅꯪꯁꯨ ꯀꯨꯏꯅ ꯉꯥꯏꯔꯨꯔꯅꯨ, ꯊꯦꯡꯉꯦꯀꯣ, ꯍꯌꯦꯡ ꯑꯃꯨꯛ ꯉꯟꯅ ꯍꯧꯒꯦꯅ ꯍꯥꯏꯔꯗꯤ꯫" "ꯍꯣꯏꯅꯦꯅꯦ꯫" ꯑꯁꯨꯝꯅ ꯃꯌꯥꯝꯗꯨ ꯃꯥꯒꯤ ꯃꯥꯒꯤ ꯀꯥꯗ ꯆꯪꯅꯈ꯭ꯔꯦ꯫ ꯅꯨꯡꯁꯤꯁꯨ ꯉꯥꯏꯍꯥꯛ ꯐꯝꯗꯨꯅ ꯉꯥꯏꯗꯨꯅ ꯂꯩꯔꯝꯃꯤ꯫ ꯃꯁꯥꯗ ꯄꯥꯈꯠꯄ ꯑꯃꯗꯤ ꯐꯥꯎꯔꯦ꯫ ꯐꯣꯟꯁꯨ ꯊꯅꯝ ꯀꯨꯏꯔꯛꯂꯣꯏ ꯍꯥꯏꯔꯝꯂꯒ ꯊꯦꯡꯂꯛꯄ ꯐꯥꯎꯕ ꯍꯜꯂꯛꯇꯕꯗꯨꯗ꯫ "ꯑꯩꯕꯨ ꯉꯜꯂꯤꯉꯩꯁꯤꯗ ꯃꯥꯃꯗ ꯍꯥꯏꯍꯧꯔꯨꯁꯤꯔꯣ? ꯇꯥꯃꯣ ꯕꯤꯕꯨ ꯇꯨꯝꯈ꯭ꯔꯖꯥꯠꯂꯣ? ꯑꯩꯕꯨ ꯁꯨꯝ ꯁꯨꯝ ꯏꯁꯥꯁꯦ ꯂꯩꯐꯝ ꯈꯪꯂꯛꯇ꯭ꯔꯦ꯫ ꯍꯜꯂꯛꯑꯣꯕ, ꯑꯁꯨꯛ ꯌꯥꯝ ꯊꯦꯡꯉ ꯐꯥꯎꯕ ꯀꯩꯗꯧꯔꯤꯅꯣꯕ?" ꯍꯥꯏꯗꯨꯅ ꯀꯞꯅꯤꯡ ꯀꯞꯅꯤꯡ ꯇꯧꯅ ꯁꯣꯜꯂꯤ꯫